ꯃꯤꯌꯥꯝꯒꯤ ꯆꯠꯅ ꯀꯥꯡꯂꯣꯟ ꯊꯨꯒꯥꯏꯗꯨꯅ ꯀꯔꯐ꯭ꯌꯨ ꯄꯥꯁ ꯌꯥꯎꯗꯕ, ꯃꯥꯁꯛ ꯎꯞꯇꯕ, ꯒꯥꯔꯤꯒꯤ ꯆꯦ ꯆꯥꯡ ꯁꯨꯗꯕ ꯑꯃꯗꯤ ꯏꯁꯦꯟꯁꯤꯌꯦꯜ ꯁꯔꯚꯤꯁꯀꯤ ꯅꯠꯇꯕ ꯂꯝꯕꯤꯗ ꯊꯣꯛꯂꯛꯄ ꯃꯤꯑꯣꯏꯁꯤꯡ ꯉꯁꯤꯁꯨ ꯏꯝꯐꯥꯜ ꯏꯁ ꯑꯃꯗꯤ ꯋꯦꯁ ꯄꯨꯂꯤꯁꯅ ꯗꯤꯇꯦꯟ ꯇꯧꯗꯨꯅ ꯐꯥꯏꯟ ꯊꯤꯍꯟꯈ꯭ꯔꯦ꯫ ꯃꯥꯂꯦꯝꯒꯤ ꯑꯣꯏꯅ ꯃꯤꯑꯣꯏꯕ ꯈꯨꯟꯅꯥꯏꯗ ꯂꯥꯟꯗꯥꯔꯛꯂꯤꯕ ꯀꯣꯚꯤꯗ-19ꯅ ꯃꯤꯌꯥꯝꯅ ꯈꯝ ꯊꯦꯡꯅ ꯋꯥꯔꯤꯕ ꯑꯁꯤꯕꯨ ꯈꯔꯇ ꯑꯣꯏꯔꯕꯁꯨ ꯃꯇꯦꯡ ꯄꯥꯡꯕ ꯑꯣꯏꯅ PCTC oil ꯄꯝꯞꯀꯤ ꯃꯥꯏꯀꯩꯗꯒꯤ ꯄꯝꯞ ꯑꯁꯤꯗ ꯊꯥꯎ ꯍꯥꯟꯕ ꯂꯥꯛꯄ ꯑꯃꯗꯤ ꯐ꯭ꯔꯟꯠ ꯂꯥꯏꯟꯗ ꯂꯩꯔꯤꯕ ꯀꯌꯥꯗ ꯇꯟ ꯌꯦꯟꯊꯣꯛꯈ꯭ꯔꯦ꯫ ꯀꯣꯚꯤꯗ-19ꯗꯒꯤ ꯆꯦꯛꯁꯤꯟꯅꯕ ꯂꯝꯁꯥꯡ ꯅꯒꯔ ꯄꯟꯆꯥꯌꯠꯀꯤ ꯃꯅꯨꯡ ꯆꯟꯕ ꯑꯄꯨꯟꯕ ꯋꯥꯔꯗ ꯃꯥꯄꯟꯒꯤ ꯑꯀꯣꯏꯕꯒꯤ ꯃꯐꯝꯁꯤꯡꯗ ꯉꯁꯤ ꯍꯤꯗꯥꯛ ꯀꯥꯞꯊꯣꯛꯄꯒꯤ ꯊꯕꯛ ꯄꯥꯏꯈꯠꯈ꯭ꯔꯦ꯫ ꯁꯣꯁꯤꯌꯦꯜ ꯋꯥꯔꯀꯔ KS ꯀꯟꯕꯒꯤ ꯃꯤꯠꯌꯦꯡ ꯃꯈꯥꯗ PYC club, FC football club, ꯈꯨꯟꯗꯩ ꯚꯦꯟꯅ ꯃꯅꯤꯄꯨꯔ ꯐꯥꯌꯔ ꯁꯔꯚꯤꯁꯀ ꯈꯨꯠꯁꯝꯅꯔꯒ ꯂꯝꯁꯥꯡꯒꯤ ꯑꯀꯣꯏꯕꯗ ꯍꯤꯗꯥꯛ ꯀꯥꯞꯊꯣꯛꯈ꯭ꯔꯦ꯫ ꯊꯧꯕꯥꯜ ꯗꯤꯁꯇ꯭ꯔꯤꯛꯀꯤ ꯍꯩꯔꯣꯛ ꯀꯦꯟꯗ꯭ꯔꯒꯤ ꯃꯅꯨꯡ ꯆꯟꯅ ꯂꯩꯕ ꯁꯂꯨꯡꯐꯝꯗꯒꯤ ꯁꯔꯥꯝ ꯆꯤꯡꯌꯥ ꯐꯥꯎꯔꯒ ꯀꯩꯔꯦꯝꯕꯤꯈꯣꯛ ꯇꯥꯕ ꯄꯥꯠꯂꯤꯄꯥꯠ ꯇꯨꯔꯦꯜ ꯃꯔꯤꯜ ꯉꯁꯤ Education, Labour and Employment Minister TH ꯔꯥꯙꯦꯁ꯭ꯌꯥꯝꯅ ꯃꯥꯒꯤ ꯂꯣꯀꯦꯜ ꯑꯦꯔꯤꯌꯥ ꯗꯤꯕꯂꯞꯃꯦꯟꯠ ꯐꯟꯗꯒꯤ ꯃꯇꯦꯡꯒ ꯂꯣꯏꯅꯅ ꯇꯦꯡꯊꯣꯛꯄ ꯍꯧꯈ꯭ꯔꯦ꯫ ꯊꯧꯕꯥꯜ ꯗꯤꯁꯇ꯭ꯔꯤꯛꯀꯤ ꯏꯟꯁꯇꯤꯇ꯭ꯌꯨꯁꯅꯦꯜ ꯀ꯭ꯋꯥꯔꯦꯟꯇꯤꯟ ꯁꯦꯟꯇꯔ ꯑꯃꯁꯨ ꯑꯣꯏꯔꯤꯕ ꯋꯥꯏꯈꯣꯝꯃꯅꯤ ꯒꯔꯜ ꯀꯣꯂꯦꯖ ꯑꯃꯗꯤ ꯈꯥꯉꯕꯣꯛ ꯀꯦꯟꯗ꯭ꯔꯗ ꯂꯩꯔꯤꯕ ꯀꯝꯃ꯭ꯌꯨꯅꯤꯇꯤ ꯀ꯭ꯋꯥꯔꯦꯟꯇꯤꯟ ꯁꯦꯟꯇꯔ ꯃꯉꯥꯗ BJP Manipur ꯄ꯭ꯔꯗꯦꯁꯀꯤ ꯐꯣꯔꯃꯔ ꯚꯥꯏꯁ ꯄ꯭ꯔꯁꯤꯗꯦꯟꯠ ꯊꯣꯛꯆꯣꯝ ꯖꯥꯗꯨꯃꯅꯤꯅ ꯊꯧꯕꯥꯜꯒꯤ ꯃꯦꯗꯤꯀꯦꯜ ꯁ꯭ꯇꯥꯐꯁꯤꯡꯒ ꯂꯣꯏꯅꯅ ꯆꯠꯇꯨꯅ ꯃꯇꯦꯡ ꯄꯥꯡꯈ꯭ꯔꯦ꯫ ꯉꯔꯥꯡ All Jiribam United Clubs Association ꯑꯖꯨꯀꯥꯗ L ꯁꯣꯃꯔꯦꯟꯗ꯭ꯔ ꯁꯤꯡ, ꯄ꯭ꯔꯙꯥꯟ, ꯍꯤꯜꯒꯠ GP ꯖꯤꯔꯤꯕꯥꯝꯅ ꯁꯦꯜꯒꯤ ꯑꯣꯏꯅ ꯂꯨꯄꯥ 10,000 ꯀꯣꯚꯤꯗ-19ꯒꯤ ꯂꯥꯟꯊꯦꯡꯗ ꯇꯦꯡꯕꯥꯡ ꯑꯣꯏꯅꯕ ꯈꯨꯠꯁꯤꯟꯅꯔꯝꯂꯦ꯫